ꯈꯨꯔꯨꯝꯃꯤꯟꯅꯁꯦ hay ili haya ali hay hayali hay shadi haya ali haya shadi hay ini hay haya haya ari haya vida haya vida hay ini haya ali hay hayali hay hayali ngasi KHUNUNG koro nung lai paraba koro numit thabi chenendava thabalanandava thawamisa namasata dava yai paraba lamai koro vase nasida hay haya palem panthogi yawa mapau tabigi haidana lengsinbiriba mafam asida lengsinbiriba marup mapang ise isan sasing susing ipa itonsin loina na sene lasibu nak namasung lapna kamilay pa sige manungda amasung mapandagi yebiriba tabiriba leipak payam mayam kwai punamaku salai pungi maikay dagi sinatay na punim diye thawjan biyo nahan hawkiba lamay koro duda angang nawagi mapok machatlon masinlon matang nainaragpa sayol thajat ki matungina pungphamgi matungina wanglen pungpham khenaragpagi matungina loitam thaja khenaragpagi matungina mapok machat masinlonda khenaragpa kaya aikoina nainaba loikre ngasi koro nungdi pale numagi yatham pujari hairaga nahan hau kiba September ki tarik 13 pale mimana takpiba yawama tung inna mayama du bisanjaraga larik masa ani kakung jabane maside yawa yawalion sindo mayamga punna nainang binasi kanan binasi maramdi larik asida iriba kharaduna chatkadawa mafamni mafamdu akaknaba mafam oirakani yamna sanga chatpa ngamoy larik tudi ahanba larik sina Meetei KHUNUNG ESHEI amasung masigi WAHANTHOK haina kaubani masida lairibasi mayam yengbiyu masida ipa ipu singna lai haraubada natragana sinsu sinpangba matamda natragana masa sing masu sing nausum mapada makal maka kayada angang singi sana lirolda thamlamba
ꯋꯥꯍꯪ ꯑꯣꯏꯅ ꯊꯝꯃꯝꯕ ꯄꯥꯎꯇꯥꯛ ꯑꯣꯏꯅ ꯊꯝꯂꯝꯕ ꯑꯔꯣꯟꯕ ꯀꯌꯥ ꯃꯇꯝꯗꯨꯒꯤ ꯃꯤꯌꯥꯝꯒꯤ ꯄꯨꯛꯅꯤꯡꯗ ꯐꯥꯎꯕ ꯏꯄꯨ ꯃꯥꯏꯆꯧꯁꯤꯡꯒꯤ ꯄꯨꯛꯅꯤꯡꯗ ꯐꯥꯎꯕ ꯌꯥꯋꯥ ꯂꯤꯔꯣꯜ ꯀꯌꯥꯗꯣ ꯏꯁꯩ ꯑꯣꯏꯅ ꯊꯅꯝꯃꯤ ꯑꯗꯨꯒꯨꯝꯕ ꯌꯥꯋꯥ ꯂꯤꯔꯣꯜꯁꯤꯡꯗꯣ ꯂꯥꯏ ꯍꯔꯥꯎꯕꯗꯁꯨ ꯂꯥꯏꯔꯣꯟꯗ ꯇꯤꯜꯂꯣꯟꯗ ꯃꯔꯛꯇ ꯍꯥꯞꯆꯤꯟꯗꯅ ꯍꯣꯏ ꯂꯥꯎꯕꯗ ꯀꯔꯤꯗ ꯃꯌꯥꯝ ꯍꯥꯞꯄꯦ ꯃꯌꯥꯝ ꯑꯗꯣ ꯃꯁꯤꯒꯤ ꯃꯤꯔꯣꯜꯁꯦ ꯃꯁꯤꯅ ꯈꯪꯕꯒꯤ ꯇꯉꯥꯏꯐꯗꯕ ꯂꯩ ꯃꯔꯝꯗꯤ ꯏꯄꯥꯅ ꯇꯥꯛꯑꯝꯕ ꯌꯥꯋꯥꯅꯦ ꯏꯄꯨꯅ ꯇꯥꯛꯑꯝꯕ ꯌꯥꯋꯥꯅꯦ ꯇꯥꯕꯗꯤ ꯇꯥꯔꯦ ꯍꯥꯏꯕꯗꯤ ꯍꯥꯏꯔꯦ ꯑꯉꯥꯡ ꯅꯋꯥꯁꯤꯡꯅ ꯁꯥꯟꯅꯕꯗ ꯂꯤꯔꯣꯜꯗ ꯃꯤꯔꯣꯜ ꯀꯌꯥ ꯆꯤꯟꯊꯥꯡ ꯌꯩꯅ ꯃꯊꯪ ꯍꯥꯏꯅꯔꯛꯑꯦ ꯁꯣꯟꯅꯔꯛꯑꯦ ꯑꯗꯨꯕꯨ ꯋꯥꯍꯟꯊꯣꯛꯇꯤ ꯀꯗꯥꯏ ꯇꯥꯅꯨꯡ ꯀꯅꯥꯅꯁꯨ ꯋꯥꯍꯟꯊꯣꯛꯁꯦ ꯇꯥꯛꯑꯝꯗꯦ ꯄꯨꯌꯥ ꯂꯥꯏꯔꯤꯛ ꯑꯃꯠꯇꯗꯁꯨ ꯏꯔꯝꯗꯦ ꯃꯥꯅ खनबा अदु ओइगनी हाइना खनबा अमा अनि पहाय महाइने मसीनदी ओइबा याबा नते वाखल लसिना मंजिल थारे हायरगा पलेल इमादा मसीगी नुंगी वाखलोचे ताकपियो पलेल इमा हे पंथौई पाओ नुंगी वाखलोचे ताकपियो सिंगु माइचौ सिंना यावाली लोलंबा पाखों ओइना चलंबा लेपाकी खुनाई फंबाल लांगी मरी लेनबा अच्छे अकोम कया लोन थमखिबा हाइदोकपा यादबा थौदो वाथो कया लिरोन ओइना सेमगा हापंबा थमंबा मयामदो ताकपियो हाइदना हाइपा हया इमादा नाउथी साना कब्जलुबा मतमदा पिरंबा यावाने यावा वाहंथोक अदुना मसीगी यावा वाहंथोकसे यामे याम्बा असिदगी खरदंग सुम लौखलगा अइकोई खंगमिन्नबा अमा मथौ ताय लेपाकी वारोल लाक्ट्रिङैदा मयामदा निंसिंजहौगदबदि मसी यावासिंसिगी लिरोनसिंसिगी इसेइसिंसिगी वाहंथोकसी ओइगनी हाइदना मयामगी मांगदा फोंदोकजगदोरिबा थमकदोरिबसे मसीदगी हेना फजबा कया लेपाक चाउई अनंबा कया ले अखंग हई लई माइचौ कया थुपना लई खंजै ngasi phongdok jagdoriba sina saihone soiramba kayasu lalamba kayasu chumthokbire hairaga asemba chumbado lepak miyam mangda thambirakpa matam oire haina khanjai maramdi asuk puibasi mirol sinse koina kari hairambano palena kari taambano panthona kari hairambano ipu maisau sinna kari paukung jalambano khandadana mirol kaya se lakpase masi aikoina phumamdagadi mirol taret lana lakpa madui mamangda semamba seirol kaya खंदना मतम लाप मैम मखा खंदना लेहौबनी थमजगदोरिबसिदि अहानब फोंदाफमनि हेन्ना फजना हेन्ना अचुब ममोंदा लेपा ख्वाइना सेमदोकपियो सादोकपियो
ꯂꯣꯟꯅ ꯊꯨꯞꯅ ꯂꯩꯕ ꯁꯤꯕꯨ ꯃꯥꯏꯆꯧꯁꯤꯡ ꯃꯌꯥꯝꯅ ꯑꯆꯨꯝꯕ ꯃꯥꯏꯀꯩꯗ ꯄꯨꯕꯤꯔꯛꯎ ꯑꯩꯅ ꯐꯣꯡꯗꯣꯛꯆꯔꯤꯕꯁꯤꯅ ꯃꯔꯣꯏꯔꯦ ꯍꯥꯏꯕ ꯂꯩꯇꯦ ꯍꯥꯏꯕꯁꯦ ꯃꯌꯥꯝꯗ ꯄꯥꯝꯃꯤ ꯍꯥꯟꯅ ꯊꯝꯕ ꯄꯥꯝꯃꯤ ꯃꯤꯇꯩ ꯈꯨꯅꯨꯡ ꯏꯁꯩ ꯑꯃꯁꯨꯡ ꯃꯁꯤꯒꯤ ꯋꯥꯍꯟꯊꯣꯛ ꯁꯤꯃ ꯂꯩꯔꯦ ꯃꯊꯪꯗ ꯑꯃꯒ ꯐꯣꯡꯕꯗꯤ ꯀꯔꯤꯅꯣ ꯍꯥꯏꯕꯗ ꯃꯥꯏꯆꯧ ꯈꯣꯡꯒꯨꯜ ꯈꯨꯗꯥꯔꯣꯟ ꯈꯨꯟꯊꯤ ꯂꯤꯛꯂꯝ ꯂꯤꯕ ꯍꯥꯏꯕ ꯃꯥꯏꯆꯧ ꯎꯄꯨꯁꯤꯡꯒꯤ ꯈꯣꯡꯒꯨꯜ ꯂꯤꯕꯅꯤ ꯃꯈꯣꯏꯒꯤ ꯈꯣꯡꯒꯨꯜꯁꯤꯡ ꯑꯗꯣ ꯃꯗꯨ ꯀꯗꯥꯏꯗ ꯈꯨꯗꯥꯈꯤꯕꯅꯣ ꯈꯣꯡ ꯊꯥꯅ ꯆꯠꯈꯤꯕꯅꯣ ꯍꯥꯏꯕꯒꯤ ꯃꯥꯏꯆꯧ ꯈꯣꯡꯒꯨꯜ ꯈꯨꯗꯥꯔꯣꯟ ꯈꯨꯟꯊꯤ ꯂꯤꯛꯂꯝ ꯂꯤꯕꯅꯤ ꯀꯔꯝꯅ ꯇꯧꯕꯅꯣ ꯍꯥꯏꯗꯅ ꯃꯁꯤꯗꯅ ꯊꯦꯡꯅꯔꯤꯕ ꯋꯥꯐꯝꯗꯤ ꯀꯔꯤꯅꯣ ꯍꯥꯏꯕꯗ ꯃꯥꯏꯆꯧꯅꯤ ꯍꯥꯏꯔꯒ ꯃꯥꯏꯆꯧ ꯑꯣꯏꯔꯝꯗꯕ ꯀꯣꯔꯕꯦꯛ ꯁꯨꯕ ꯂꯥꯏꯔꯤꯛ ꯁꯨꯕ ꯀꯌꯥꯁꯨ ꯂꯩ ꯀꯔꯤꯒꯤ ꯂꯩꯄꯥꯛ ꯃꯤꯌꯥꯝꯒꯤ ꯃꯍꯨꯠꯇꯤ ꯅꯤꯡꯊꯧꯅ ꯁꯤꯜꯂꯦ ꯅꯤꯡꯊꯧꯒꯤ ꯃꯃꯥꯏ ꯆꯨꯝꯕꯗꯤ ꯃꯥꯏꯆꯧꯁꯤꯡꯅ ꯆꯨꯝꯕꯅꯤ ꯂꯩꯄꯥꯛ ꯉꯥꯛꯂꯣꯟ ꯃꯥꯏꯆꯧꯁꯤꯡꯅ ꯁꯦꯝꯕꯅꯤ ꯃꯥꯏꯆꯧꯒꯤ ꯃꯄꯥꯟꯅ ꯅꯤꯡꯊꯧꯅ ꯍꯤꯡꯖꯕꯅꯦ ꯑꯗꯨꯕꯨ ꯃꯤꯑꯣꯏꯕ ꯍꯥꯏꯕꯁꯦ ꯐꯝꯕꯥꯜ ꯂꯥꯟꯗ ꯀꯥꯔꯕ ꯇꯨꯡꯗꯗꯤ ꯃꯄꯥꯡꯒꯜ ꯀꯟꯈ꯭ꯔꯕ ꯇꯨꯡꯁꯤꯗꯗꯤ ꯃꯥꯅ ꯉꯝꯕ ꯁꯛꯅꯤꯡꯉꯤ ꯃꯔꯝ ꯑꯗꯨꯅ ꯃꯥꯏꯆꯧꯅ ꯏꯄꯨ ꯃꯥꯏꯆꯧ ꯃꯤꯔꯣꯏꯔꯕꯁꯨ ꯃꯤꯌꯥꯝ ꯃꯃꯥꯡꯗ ꯃꯅꯥ ꯄꯤꯔꯕꯁꯨ ꯃꯥꯒꯤ ꯈꯨꯕꯥꯛꯃꯨꯛꯇ ꯊꯨꯡꯉꯦ ꯃꯥꯅ ꯍꯥꯏꯕꯇꯪ ꯌꯥꯍꯟꯅꯤꯡꯉꯤ ꯃꯥꯅ ꯇꯧꯕꯇꯪ ꯄꯥꯝꯃꯦ ꯃꯔꯝ ꯑꯗꯨꯅ ꯃꯥꯏꯆꯧꯁꯤꯡꯗ ꯍꯥꯏꯕꯗ ꯉꯝꯗꯕ ꯇꯧꯕꯗ ꯉꯝꯗꯕ ꯃꯥꯏꯆꯧꯁꯤꯡꯅ ꯂꯩꯄꯥꯛꯀꯤ ꯌꯥꯏꯐꯅꯕ ꯃꯤꯌꯥꯝꯒꯤ ꯌꯥꯏꯐꯅꯕ ꯀꯔꯝꯕ ꯃꯥꯏꯑꯣꯟꯗ ꯎꯠꯂꯛꯄ ꯃꯇꯝꯗ ꯃꯈꯣꯏꯗ ꯁꯣꯏꯒꯗꯒꯦ ꯂꯥꯟꯒꯗꯒꯦ ꯍꯥꯏꯕꯅꯆꯤꯡꯕ ꯃꯥꯒꯤ ꯐꯝ ꯇꯥꯔꯛꯀꯗ꯭ꯔꯥ ꯀꯔꯝ ꯇꯧꯔꯛꯀꯗꯒꯦ ꯍꯥꯏꯕꯒꯤ ꯆꯤꯡꯅꯕ ꯄꯨꯛꯅꯤꯡꯗꯣ ꯅꯤꯡꯊꯧꯁꯤꯡꯗ ꯂꯩꯔꯝꯃꯦ ꯑꯗꯨꯅ ꯅꯤꯡꯊꯧꯁꯤꯡꯅ ꯃꯥꯏꯆꯧꯁꯤꯡꯒꯤ ꯈꯣꯡꯂꯩ ꯈꯣꯡꯐꯝ ꯌꯦꯡꯅ ꯉꯥꯏꯍꯥꯛ ꯂꯩꯇꯅ ꯂꯩꯌꯦ ꯑꯗꯨꯅ ꯍꯥꯏꯔꯤꯕ ꯃꯌꯥꯝꯗꯣ ꯃꯗꯨꯒꯤ ꯈꯪꯅꯅꯕ ꯍꯣꯠꯅꯕꯗ ꯃꯍꯥꯛꯀꯤꯁꯨ ꯅꯤꯡꯊꯧꯒꯤ ꯃꯥꯏꯀꯩꯗꯒꯤ ꯃꯥꯏꯆꯧ ꯂꯛꯇ ꯑꯔꯣꯟꯕ ꯃꯤ ꯀꯌా ꯊꯥꯖꯟꯅꯩ ꯃꯥꯏꯆꯧꯗꯧꯅ ꯇꯧꯕ ꯃꯥꯏꯆꯧꯃꯛꯇꯤ ꯅꯠꯇꯕ ꯃꯣꯏꯅ ꯍꯥꯏꯔꯤꯉꯩ ꯌꯥꯕ ꯑꯗꯨꯅ ꯃꯥꯏꯆꯧꯅꯁꯨ ꯅꯤꯡꯊꯧꯒꯤ ꯄꯨꯛꯅꯤꯡ ꯄꯦꯟꯅꯅꯕ ꯃꯍꯥꯛꯅ ꯇꯧꯔꯛꯄ ꯃꯇꯝꯗ ꯂꯩꯄꯥꯛ ꯃꯤꯌꯥꯝꯗ ꯀꯔꯤ ꯀꯥꯏꯔꯛꯀꯗꯒꯦ ꯍꯥꯏꯕ ꯈꯪꯅꯅꯕ ꯃꯥꯏꯆꯧ ꯃꯔꯛꯇꯒꯤꯁꯨ ꯅꯤꯡꯊꯧꯒꯤ ꯃꯥꯏꯀꯩꯗ ꯃꯤ ꯊꯥꯖꯤꯜꯂꯦ ꯑꯅꯤꯁꯤ ꯊꯧꯔꯤ ꯆꯤꯡꯅꯩ ꯃꯁꯤ ꯅꯨꯡꯗꯥ ꯂꯥꯏꯔꯦꯟ ꯄꯥꯈꯪꯕꯅ ꯀꯪꯂꯩ ꯐꯝꯕꯥꯜ ꯄꯥꯏꯔꯛꯇ꯭ꯔꯤꯉꯩꯒꯤ ꯃꯃꯥꯡꯒꯤ ꯃꯇꯝꯗꯒꯤ ꯑꯗꯨꯗꯒꯤ ꯃꯥꯏꯆꯧꯁꯤꯡꯗꯨꯒ ꯅꯤꯡꯊꯧꯁꯤꯡꯗꯨꯒ ꯊꯧꯔꯤ ꯆꯤꯡꯅꯔꯛꯄꯁꯦ ꯃꯁꯤꯗꯒꯤ ꯃꯊꯪ ꯂꯥꯛꯄꯗꯒꯤ ꯉꯁꯤ ꯑꯩꯈꯣꯏꯒꯤ ꯃꯥꯡꯗꯗꯤ ꯀꯔꯤ ꯇꯧꯔꯕꯒꯦ ꯍꯥꯏꯕꯗ ꯄꯥꯝꯃꯩꯕ ꯅꯤꯡꯊꯧꯒꯤ ꯍꯥꯛꯇꯛꯇ ꯊꯣꯛꯂꯛꯄ ꯃꯥꯏꯆꯧ ꯈꯔ ꯃꯗꯨꯒꯤ ꯃꯅꯨꯡꯗꯁꯨ 7 ꯈꯛꯇꯃꯛ ꯑꯩꯈꯣꯏ ꯈꯪꯉꯤ ꯃꯈꯣꯏꯕꯨ ꯏꯄꯨ ꯃꯥꯏꯆꯧꯅ ꯈꯣꯏꯔꯝꯃꯤ ꯄꯥꯝꯃꯩꯕ ꯅꯤꯡꯊꯧ ꯃꯃꯥꯡꯗꯗꯤ ꯃꯥꯏꯆꯧ ꯑꯝꯇ ꯊꯣꯔꯛꯇ꯭ꯔꯕ꯭ꯔꯣ ꯅꯨꯡꯗꯥ ꯂꯥꯏꯔꯦꯟ ꯄꯥꯈꯪꯕ ꯃꯇꯝꯗ ꯑꯗꯨ ꯌꯣꯡꯕ ꯇꯧꯊ꯭ꯔꯤ ꯃꯥꯡꯒꯤ ꯃꯇꯝꯗ ꯑꯗꯨꯒꯤ ꯃꯇꯝꯗ ꯃꯊꯪ ꯃꯥꯏꯆꯧ ꯑꯝꯇ ꯊꯣꯔꯛꯇꯕ꯭ꯔꯥ
थोरꯛꯇ꯭ꯔꯒꯅ ꯀꯔꯤꯒꯤ ꯊꯣꯔꯛꯇ꯭ꯔꯤꯕ ꯊꯣꯔꯛꯑꯒꯅ ꯀꯔꯤꯒꯤ ꯍꯥꯏꯔꯝꯗ꯭ꯔꯤꯕ ꯀꯔꯤꯒꯤ ꯄꯣꯛꯂꯛꯇ꯭ꯔꯤꯕ ꯄꯥꯝꯍꯩꯕꯒꯤ ꯇꯨꯡꯗ ꯉꯁꯤ ꯐꯥꯎꯕꯗꯅ ꯃꯥꯏꯁꯧ ꯈꯛꯇ ꯊꯣꯔꯛꯇ꯭ꯔꯕ꯭ꯔꯥ ꯀꯔꯤꯒꯨꯝꯒꯤꯗꯃꯛꯇ ꯄꯥꯝꯍꯩꯕ ꯈꯛꯇꯪꯗ ꯃꯥꯏꯁꯧ ꯄꯨꯟꯅ 8 ꯊꯣꯛꯄꯅꯣ ꯑꯇꯩꯅ ꯀꯔꯤꯒꯤ ꯊꯣꯛꯇꯕꯅꯣ ꯂꯩꯕꯥꯛ ꯃꯌꯥꯝꯅ ꯋꯥꯈꯜ ꯈꯟꯕꯤꯌꯨ ꯃꯗꯨꯗꯒꯤ ꯂꯥꯏꯑꯣꯏꯕ ꯆꯤꯃꯨ ꯂꯥꯏꯑꯣꯏꯕꯒꯤ ꯄꯨꯃꯥꯏꯆꯧꯁꯤꯡ ꯃꯈꯣꯏꯒꯤ ꯈꯣꯡꯒꯨꯜ ꯅꯤꯕ ꯇꯥꯔꯛꯑꯦ ꯀꯔꯤꯒꯤ ꯃꯥꯟꯈꯤꯕꯅꯣ ꯀꯔꯤꯒꯤ ꯊꯨꯡꯈꯤꯕꯅꯣ ꯃꯗꯨꯒꯤꯗꯃꯛꯇꯅꯤ ꯃꯥꯏꯆꯧ ꯈꯣꯡꯒꯨꯜ ꯈꯨꯗꯥꯔꯣꯟ ꯈꯨꯟꯊꯤ ꯂꯤꯛꯂꯝꯂꯤꯕ ꯍꯥꯏꯕ ꯂꯥꯏꯔꯤꯛ ꯃꯆꯥꯁꯦ ꯑꯁꯤ ꯑꯃꯨꯛ ꯐꯣꯡꯖꯕꯅꯦ ꯄꯂꯦꯝ ꯏꯃꯥꯅ ꯇꯥꯛꯄꯤꯕ ꯌꯥꯋꯥꯅꯤ ꯄꯟꯊꯧ ꯏꯄꯥꯅ ꯇꯥꯛꯄꯤꯕ ꯌꯥꯋꯥꯅꯤ ꯃꯔꯣꯜ ꯀꯌꯥ ꯂꯩꯔꯝꯕ ꯌꯥꯏ ꯃꯁꯤꯗꯒꯤ ꯍꯦꯟꯅ ꯆꯨꯝꯕ ꯐꯖꯕ ꯀꯌꯥꯁꯨ ꯂꯩꯔꯝꯕ ꯌꯥꯏ ꯃꯁꯤꯗꯤ ꯄꯪꯉꯕ ꯑꯩꯉꯣꯟꯗ ꯃꯄꯥꯟꯒꯤ ꯑꯣꯏꯕ ꯈꯔꯈꯛ ꯇꯥꯛꯄꯤꯕ ꯄꯣꯠ ꯍꯦꯟꯅ ꯀꯨꯞꯊꯕ ꯍꯦꯟꯅ ꯂꯨꯊꯕ ꯃꯌꯥꯝꯗꯤ ꯂꯥꯏꯅꯤꯡ ꯄꯔꯤ ꯆꯦꯠꯄ ꯃꯥꯏꯆꯧ ꯃꯇꯤꯛ ꯃꯌꯥꯏ ꯆꯦꯟꯕ ꯂꯣꯟꯅ ꯊꯨꯞꯅ ꯂꯩꯕ ꯏꯄꯨ ꯃꯥꯏꯆꯧ ꯑꯣꯏꯕ ꯀꯌꯥꯒꯤ ꯃꯐꯝꯗ ꯁꯣꯏꯗꯅ ꯐꯪꯒꯅꯤ ꯍꯥꯏꯅ ꯄꯨꯛꯅꯤꯡꯗ ꯈꯜꯂꯤ ꯃꯌꯥꯝ ꯇꯥꯛꯄꯤꯔꯛꯎ ꯊꯣꯛꯄꯤꯔꯛꯎ ꯃꯁꯤꯗꯤ ꯁꯥꯐꯨꯕ ꯃꯇꯝꯅꯤ ꯃꯌꯥꯝꯁꯦ ꯀꯪꯂꯩꯄꯥꯛ ꯂꯝꯗꯝ ꯑꯁꯤꯗꯒꯤ ꯏꯔꯣꯜꯅ ꯃꯤꯔꯣꯜ ꯑꯣꯏꯁꯜꯂꯛꯑꯕ ꯏꯔꯣꯜ ꯃꯥꯡꯈ꯭ꯔꯕ ꯏꯔꯩꯄꯥꯛꯅ ꯃꯤꯔꯩꯄꯥꯛ ꯑꯣꯜꯂꯛꯑꯕ ꯃꯐꯝ ꯑꯁꯤꯗ ꯈꯨꯟꯗꯥꯗꯨꯅ ꯂꯩꯔꯤꯕ ꯀꯪꯂꯩꯆꯥꯁꯤꯡꯅ ꯃꯤꯇꯣꯞ ꯑꯣꯜꯂꯛꯑꯕ ꯂꯥꯏꯅꯤꯡ ꯂꯤꯆꯠꯇꯒꯤ ꯋꯥꯈꯜꯗꯒꯤ ꯄꯨꯛꯅꯤꯡꯗꯒꯤ ꯐꯤꯖꯦꯠꯇꯒꯤ ꯆꯥꯛꯆꯥꯗꯒꯤ ꯆꯠꯅꯂꯣꯟꯗꯒꯤ ꯃꯄꯥꯜꯒꯤ ꯄꯣꯠꯅ ꯑꯗꯨꯝ ꯆꯪꯁꯤꯟꯈꯤꯗꯅ ꯂꯝꯗꯝꯁꯤꯒꯤ ꯑꯣꯏꯕ ꯏꯁꯥꯒꯤ ꯑꯣꯏꯕ ꯃꯁꯛꯁꯦ ꯃꯥꯡꯍꯟꯕ ꯃꯇꯝꯗ ꯅꯣꯡꯃ ꯁꯪꯒꯥꯏ ꯈꯥꯝꯕꯤ ꯃꯩꯅ ꯋꯥꯏꯕꯒꯨꯝꯕꯅꯦ ꯇꯪꯈꯥꯏ ꯍꯦꯟꯅ ꯋꯥꯏꯁꯜꯂꯛꯑꯕꯅꯤ ꯃꯨꯜꯂꯛꯀꯗꯧꯔꯕꯅꯤ ꯆꯣꯡꯁꯤꯟꯈꯤꯕ ꯃꯇꯝ ꯑꯣꯏꯔꯦ ꯍꯥꯏꯗꯨꯅ ꯂꯩꯕꯥꯛ ꯃꯌꯥꯝ ꯃꯥꯡꯗ ꯍꯥꯏꯖꯔꯤ ꯑꯈꯪꯕ ꯊꯣꯛꯄꯤꯔꯛꯎ ꯑꯍꯩꯕ ꯊꯣꯛꯄꯤꯔꯛꯎ ꯈꯪꯗꯕ ꯑꯩꯈꯣꯏꯗ ꯇꯥꯛꯄꯤꯌꯣ ꯇꯝꯕꯤꯌꯣ ꯍꯥꯏꯗꯅ ꯈꯨꯕꯥꯛ ꯆꯥꯝꯖꯧ ꯇꯔꯥ ꯂꯣꯟ ꯄꯨꯅꯦꯝꯖꯕꯅꯤ ꯂꯥꯛꯆꯅꯤꯡꯉꯤꯕ ꯋꯥꯐꯝ ꯑꯃꯅ ꯃꯤꯇꯩ ꯈꯨꯅꯨꯡ ꯏꯁꯩ ꯑꯃꯁꯨꯡ ꯃꯁꯤꯒꯤ ꯋꯥꯍꯟꯊꯣꯛ ꯍꯥꯏꯕꯁꯦ ꯃꯁꯤꯗ ꯃꯌꯥꯝ ꯑꯃ ꯌꯥꯎꯋꯤ ꯃꯌꯥꯝ ꯑꯃ ꯌꯥꯎꯕꯁꯤꯗ ꯉꯁꯤꯒꯤ ꯑꯣꯏꯅ ꯃꯌꯥꯝꯗ ꯍꯥꯏꯅꯤꯡꯕ ꯇꯝꯅꯤꯡꯕ ꯋꯥꯐꯝ ꯑꯃ ꯑꯩꯈꯣꯏꯅ ꯌꯦꯡꯕ ꯇꯥꯔꯒꯗꯤ ꯏꯆꯝ ꯆꯝꯕ ꯍꯧꯕꯗꯤ ꯂꯥꯏ ꯍꯔꯥꯎꯕꯗ ꯁꯩꯁꯛꯅꯔꯤꯕ ꯍꯧ ꯍꯣ ꯍꯣꯏ ꯍꯥ ꯍꯥ ꯇꯧꯔꯤꯕ ꯍꯣꯔꯤꯂꯣ ꯍꯣꯔꯤꯂꯥ ꯍꯥꯌꯨꯇꯦ ꯈꯨꯂꯥꯏꯇꯦ ꯍꯦ ꯍꯌꯥ ꯍꯦ ꯁꯤꯕꯨ ꯊꯣꯏꯅ ꯍꯔꯥꯎꯕ ꯂꯩꯕꯔꯥ ꯂꯩꯕꯅꯤꯗꯤ ꯁꯦ ꯁꯌꯥꯁꯦ ꯁꯌꯥꯅ ꯁꯤꯗꯥ ꯃꯤꯔꯣꯜ ꯃꯊꯪ ꯁꯪꯅꯔꯛꯄꯅꯤꯅ ꯃꯇꯦꯛ ꯃꯌꯥꯗ ꯃꯥꯟꯅꯗꯕ ꯀꯌా ꯂꯩꯔꯝꯒꯅꯤ ꯈꯣꯟꯊꯣꯛ ꯈꯣꯟꯋꯥꯏꯗ ꯑꯗꯨꯕꯨ ꯃꯄꯨꯡ ꯑꯣꯏꯕꯗ ꯑꯁꯤꯅ ꯁꯩꯍꯧ ꯑꯣꯏꯁꯦ ꯃꯁꯤꯒꯤꯗꯤ ꯑꯁꯤꯅ ꯁꯩꯍꯧ ꯑꯣꯏꯔꯛꯑꯀꯥꯟꯗ ꯑꯩꯈꯣꯏꯅ ꯃꯔꯝꯗꯤ ꯃꯤꯇꯩꯒꯤ ꯄꯣꯠ ꯃꯌꯥꯝꯁꯦ ꯍꯥꯞꯐꯝ ꯑꯃꯈꯛ ꯂꯩ ꯑꯔꯤꯕ ꯄꯣꯠ ꯃꯌꯥꯝ ꯋꯥꯈꯜꯂꯣꯟ ꯐꯖꯕ ꯑꯃ ꯀꯗꯥꯏꯗ ꯍꯥꯞꯀꯦ ꯂꯥꯏ ꯍꯔꯥꯎꯕ ꯍꯥꯏꯔꯤꯕ ꯃꯁꯤꯒꯤ ꯇꯥꯕꯨꯅꯨꯡꯁꯤꯗ ꯍꯥꯞꯆꯤꯜꯂꯒ ꯊꯝꯃꯒ ꯂꯥꯏ ꯍꯔꯥꯎꯕ
ꯈꯪꯗꯅ ꯃꯤꯇꯩ ꯈꯪꯕ ꯑꯣꯏꯔꯣꯏ ꯃꯤꯇꯩ ꯂꯩꯄꯥꯛ ꯃꯨꯟꯅ ꯈꯪꯒꯦ ꯆꯠꯅꯂꯣꯟ ꯃꯨꯟꯅ ꯈꯪꯒꯦ ꯍꯥꯏꯔꯗꯤ ꯂꯥꯏ ꯍꯔꯥꯎꯕ ꯈꯪꯕ ꯇꯥꯕꯅꯤ ꯉꯁꯤ ꯍꯔꯥꯎꯔꯤꯕꯁꯤꯒꯤ ꯃꯁꯛꯁꯤꯗꯤ ꯑꯩꯈꯣꯏꯅ ꯀꯔꯝꯕꯅꯣ ꯀꯃꯥꯏꯅ ꯇꯧꯔꯝꯒꯗꯕꯅꯣ ꯍꯥꯏꯕ ꯂꯥꯏ ꯍꯔꯥꯎꯕꯒꯤ ꯃꯇꯝꯗꯤ ꯍꯣꯡꯂꯛꯀꯅꯨ ꯑꯣꯏꯕ ꯌꯥꯗꯕꯅ ꯍꯣꯡꯂꯛꯄꯅꯤꯅ ꯂꯥꯏ ꯍꯔꯥꯎꯕꯒꯤ ꯃꯁꯛꯁꯨ ꯍꯣꯡꯉꯤꯅꯤ ꯍꯣꯡꯉꯛꯑꯕꯅꯤನ ꯃꯃꯥꯡꯗ ꯀꯝꯗꯧꯔꯕꯒꯦ ꯉꯁꯤꯅ ꯀꯩꯗꯧꯔꯤꯕꯒꯦ ꯊꯤꯔꯛꯄ ꯇꯥꯔꯦ ꯑꯗꯨ ꯑꯩꯈꯣꯏꯒꯤ ꯃꯔꯨꯗꯤ ꯂꯥꯏ ꯍꯔꯥꯎꯕꯅꯦ ꯌꯨꯝꯕꯥꯟꯂꯣꯟꯒꯤ ꯃꯔꯨꯁꯨ ꯇꯝꯕꯤꯕ ꯇꯥꯛꯄꯤꯕ ꯃꯌꯥꯝꯁꯨ ꯂꯥꯏ ꯍꯔꯥꯎꯕꯅꯦ ꯂꯥꯏ ꯍꯔꯥꯎꯕꯗꯤ ꯑꯩꯈꯣꯏ ꯃꯍꯩ ꯇꯝꯐꯝ ꯁꯪꯉꯤ ꯇꯥꯏꯕꯪ ꯃꯍꯩ ꯀꯣꯜꯂꯦ ꯂꯣꯏꯅꯃꯛ ꯂꯥꯏ ꯍꯔꯥꯎꯕꯁꯤꯗ ꯑꯩꯈꯣꯏꯅ ꯇꯝꯕ ꯌꯥꯏ ꯏꯄꯥ ꯏꯄꯨꯅ ꯂꯣꯟ ꯊꯝꯃꯝꯃꯦ ꯑꯗꯨꯅ ꯂꯥꯏ ꯍꯔꯥꯎꯕꯗ ꯑꯃꯥꯏꯕꯅ ꯍꯣꯏ ꯂꯥꯎꯕꯅꯤ ꯍꯥꯏꯔꯤꯕ ꯁꯩꯔꯣꯜ ꯑꯁꯤꯗ ꯍꯧ ꯍꯣ ꯍꯥꯏꯕꯗꯤ ꯍꯧ ꯍꯥꯏꯗꯤ ꯍꯧꯔꯛꯏ ꯀꯣꯔꯣꯡ ꯁꯦꯝꯉꯩ ꯃꯥꯂꯦꯝ ꯂꯩꯁꯦꯝꯉꯩ ꯅꯃꯨ ꯈꯨꯟꯊꯣꯛꯂꯩ ꯆꯠꯄꯤ ꯆꯠꯅꯥꯎ ꯇꯥꯡꯉꯩ ꯃꯁꯤꯒꯤ ꯄꯔꯤꯡꯒꯤ ꯍꯧꯔꯛꯄꯁꯦ ꯃꯁꯤꯕꯨꯅꯤ ꯍꯧ ꯍꯥꯏꯕꯗꯤ ꯍꯧꯔꯛꯄꯗꯨ ꯍꯣ ꯍꯥꯏꯕꯗꯤ ꯃꯥꯅꯤ ꯀꯧꯕꯅꯦ ꯆꯠ ꯊꯛꯀꯤ ꯆꯠꯇ ꯂꯩꯔꯝꯕꯗꯣ ꯁꯩꯔꯣꯜ ꯑꯁꯦ ꯂꯥꯏ ꯍꯔꯥꯎꯕꯒꯤ ꯍꯣꯏ ꯂꯥꯎꯕꯗ ꯑꯃꯥꯏꯕꯅ ꯁꯛꯄ ꯏꯁꯩꯅꯤ ꯏꯁꯩ ꯑꯁꯦ ꯂꯥꯏꯔꯣꯟ ꯑꯣꯏꯅ ꯌꯥꯝꯅ ꯂꯨꯅ ꯑꯃꯁꯨꯡ ꯀꯤꯅ ꯂꯩꯕꯥꯛ ꯃꯤꯌꯥꯝꯅ ꯂꯧꯅꯩ ꯍꯣꯏ ꯂꯥꯎꯔꯛꯄꯗ ꯍꯣꯏ ꯂꯥꯎꯕ ꯍꯧꯔꯦ ꯍꯥꯏꯔꯒꯗꯤ ꯂꯥꯏ ꯍꯔꯥꯎꯕ ꯍꯧꯔꯛꯀꯗꯣꯏꯅꯤ ꯑꯗꯨꯅ ꯂꯥꯏ ꯍꯔꯥꯎꯕ ꯍꯧꯕ ꯍꯥꯏꯔꯛꯑꯒꯗꯤ ꯀꯔꯤꯅꯣ ꯍꯥꯏꯕꯗ ꯀꯣꯔꯣꯡ ꯁꯦꯝꯃꯛꯀꯗꯣꯏꯅꯤ ꯃꯥꯂꯦꯝ ꯂꯩ ꯁꯦꯝꯃꯛꯀꯗꯣꯏꯅꯤ ꯅꯃꯨꯈꯣꯡ ꯁꯦꯝꯃꯛꯀꯗꯣꯏꯅꯤ ꯆꯠꯅ ꯂꯣꯟꯆꯠ ꯁꯦꯝꯃꯛꯀꯗꯣꯏꯅꯤ ꯃꯊꯪ ꯃꯊꯪ ꯃꯤꯑꯣꯏꯕꯒꯤ ꯆꯥꯎꯈꯠꯄ ꯃꯊꯪ ꯃꯊꯪ ꯂꯥꯛꯀꯗꯣꯏꯅꯤ ꯑꯍꯥꯟꯕ ꯊꯣꯛꯐꯝꯗꯨ ꯀꯗꯥꯏꯗꯒꯤ ꯑꯣꯏꯕꯒꯦ ꯁꯟꯊꯣꯡ ꯃꯥꯏꯀꯩꯅꯦ ꯁꯟꯊꯣꯡ ꯃꯥꯏꯀꯩꯗ ꯂꯦꯞꯅ ꯑꯃꯥꯏꯕꯅ ꯍꯣꯏ ꯂꯥꯎꯋꯦ ꯁꯟꯊꯣꯡ ꯃꯥꯏꯀꯩꯕꯨ ꯀꯣꯟꯅ ꯊꯥꯡꯖꯤꯡ ꯀꯧꯅꯩ ꯊꯥꯡꯖꯤꯡ ꯃꯥꯏꯀꯩꯗꯒꯤ ꯊꯥꯡꯖꯤꯡ ꯉꯔꯥꯡꯗ ꯍꯥꯏꯕꯅꯦ ꯊꯥꯡꯖꯤꯡꯅꯦ ꯁꯟꯊꯣꯡ ꯑꯄꯥꯟꯕꯅ ꯃꯣꯡꯕ ꯁꯪꯒꯥꯏꯅꯨꯡꯗ ꯁꯟꯇꯨꯞ ꯂꯦꯟ ꯑꯣꯏꯅ ꯂꯦꯟꯁꯤꯟꯈ꯭ꯔꯕ ꯃꯇꯝꯗ ꯃꯥꯒ ꯊꯪꯅꯅ ꯊꯥꯡꯖꯤꯡ ꯄꯨꯊꯣꯛꯄꯤꯕ ꯑꯗꯨ ꯊꯣꯛꯂꯛꯄꯗꯤ ꯁꯟꯗꯣꯔꯛꯏꯕꯒꯤ ꯃꯊꯣꯡꯗꯨꯗꯤ ꯀꯗꯥꯏꯗ ꯂꯩꯕꯒꯦ ꯁꯟꯊꯣꯡꯗ ꯂꯩꯌꯦ ꯑꯗꯨꯅ ꯁꯟꯊꯣꯡ ꯃꯥꯏꯀꯩꯗꯒꯤ ꯁꯂꯥꯏꯂꯦꯜ ꯁꯤꯗꯕ ꯏꯄꯥꯅ ꯂꯥꯎꯕꯅꯤ ꯊꯣꯛꯍꯜꯂꯛꯄꯅꯤ ꯃꯌꯥꯝꯗꯨ ꯁꯦꯝꯃꯛꯏꯕ ꯁꯥꯔꯤꯕ ꯃꯌꯥꯝꯁꯨ ꯑꯗꯨꯅ ꯊꯣꯛꯈ꯭ꯔꯤꯕ ꯃꯌꯥꯝꯗꯨ ꯁꯤꯅ ꯃꯃꯥꯡ ꯑꯣꯟꯅ ꯂꯥꯏꯁꯪ ꯑꯃꯒꯤ ꯁꯟꯊꯣꯡ ꯃꯥꯏꯀꯩꯗ ꯂꯥꯏ ꯍꯔꯥꯎꯕꯒꯤ ꯑꯃꯥꯏꯕꯅ ꯃꯃꯥꯏ ꯅꯣꯡꯄꯣꯛ ꯑꯣꯜꯂꯗꯨꯅ ꯂꯦꯞꯂꯒ ꯁꯛꯅꯕ ꯂꯥꯏꯔꯣꯜ ꯑꯃꯅꯦ ꯍꯣꯏ ꯂꯥꯎꯕꯁꯦ ꯃꯇꯝꯁꯤꯗ ꯑꯃꯥꯏꯕꯁꯤꯡ ꯑꯃꯗꯤ ꯂꯥꯏꯕꯧ ꯆꯣꯡꯕꯗ ꯁꯔꯨꯛ ꯌꯥꯔꯤꯕ ꯊꯧꯒꯜꯂꯣꯏ ꯄꯨꯝꯅꯃꯛꯇꯣ ꯂꯥꯏꯕꯨꯡꯒꯤ ꯅꯣꯡꯆꯨꯞ ꯂꯣꯝꯗꯒꯤ ꯑꯋꯥꯡ ꯊꯪꯕ ꯃꯥꯏꯀꯩꯗꯨꯗ ꯄꯔꯦꯡ ꯁꯥꯅ ꯂꯦꯞꯄꯦ ꯀꯔꯤꯒꯤ ꯂꯦꯞꯄꯦ ꯅꯣꯡꯆꯨꯞ ꯊꯪꯕꯒꯤ ꯑꯋꯥꯡ ꯊꯪꯕꯗ ꯅꯣꯡꯆꯨꯞꯇꯤ ꯄꯨꯟꯁꯤꯅꯦ ꯇꯥꯏꯕꯪꯅꯦ ꯄꯣꯛꯄ ꯁꯤꯕ ꯅꯥꯏꯕꯕꯨ ꯅꯣꯡꯆꯨꯞ ꯀꯧꯋꯦ ꯅꯣꯡꯃꯗꯤ ꯑꯃꯝꯕꯅꯦ ꯅꯣꯡꯃꯒꯤ ꯄꯨꯟꯁꯤ ꯅꯣꯡꯃ ꯆꯨꯞꯁꯟꯈꯤꯕ ꯄꯨꯟꯁꯤ ꯆꯨꯞꯁꯟꯈꯤꯕ ꯃꯐꯝꯗꯤ ꯀꯗꯥꯏꯗꯅꯣ ꯇꯥꯏꯕꯪꯄꯥꯜꯁꯤꯅꯤ ꯇꯥꯏꯕꯪꯄꯥꯜꯗ ꯃꯤꯑꯣꯏꯕꯅ ꯍꯤꯡꯉꯦ ꯑꯗꯨꯒꯤꯗꯃꯛꯇ ꯁꯥꯟꯅꯔꯛꯀꯗꯣꯏꯕ ꯀꯨꯝꯍꯩꯗꯤ ꯀꯣꯔꯧ ꯃꯥꯂꯦꯝ ꯑꯅꯤꯒꯤ ꯃꯔꯤꯡꯗ ꯃꯥꯂꯦꯝꯗ ꯍꯤꯡꯕ ꯇꯥꯏꯕꯪ ꯃꯤꯒꯤꯅꯤ
miulagi ni koro lagi ba mi nati ni aduna nungsuk mai kai de lepane awang da paring timbari karino awang ai badi karino awang bane maku ko maku mana le ba awang mo badi karino kopi ko ben taibang liku ya do kopi ko le dari tare adu nungi taibang kopi kok le bu kari haina sai tharame awang ko pulu asupa iel kunna ahan ba mong thai mo bi ba salik ipal thabi ba karino kopi ko aduna kopi ko le ni muhut mai kai salai de silakan awang mai kai haina lepat aduna ko to lode de tu ya da badina awang mai kai da pari lepe awang mai kai da lepe duna kari tae tai bang ni tu ya di masin na da na matan laiye kadai da kundana ba nungsu mai kai da kundana nungsu mai kai haibadi khada thakki khawon si masi lirun sini penali senti lawus penali senti semuanya kui karino kopi kulen di masa ni sari ni ampan tahu itu ya ini sudah kenaga charik siga liro nabadi kaibang nimdin nabadi koro malim sam nababu aduna masida laiba wahanthok sida luni badi amai bana hoi lauri ngaida hai badi hoi laubagi isai se sakli ngaida amai bi sing amadi thaugaloi mayam pumnamak to makhung mukut len ba yate kopi koklen nungda leiri ngaida mayam do makhung khut len ba yate ni palak ba yate ni kuning khudon marai kang ba yate kang labadi lai harau ba khulado misi mina amadi khana chaina ba thui haina ba thajana aduna aduda lepi ba thogal loising nupa sing nupi sing lai selung ba selungi khangde ma khangde lai lairi ba thogal loi mayam do le ba yate mai bi su le ba yate adu khangna leira kanda amai baduna santhong mai kai dagi hoi laubane hau haibadi haurak nei haibani ha haibana ima haibani taibang mi oibana mi oina thorak nei saihaudu dagi palem imana mathang polaktuna sada naudarakpa mirul kayana hoi haina yanaraklaba wari likun kayado madubu hau ho hoi ha haidana mathang hairakpani Kori lo haibadi pantau ipadagi aduga kori la haibana palem imadagi haibana kori lo hairagana pantau ipadagi aduga kori la haibadi palem imadagi maramdi la haibadi apapane la haibadi malem la haibadi nupi aduna nurani bema haina saitan aduna
ꯍꯣꯔꯤꯂꯣ ꯍꯣꯔꯤꯂꯥ ꯍꯥꯏꯔꯛꯄꯗꯤ ꯄꯟꯊꯧ ꯏꯄꯥꯗꯒꯤ ꯄꯂꯦꯝ ꯏꯃꯥꯗ ꯅꯧꯄꯨꯔꯛꯄ ꯍꯥꯏꯕꯅꯦ ꯍꯣꯔꯤꯂꯣ ꯍꯣꯔꯤꯂꯥ ꯄꯟꯊꯧ ꯏꯄꯥꯗꯒꯤ ꯄꯂꯦꯝ ꯏꯃꯥꯗ ꯅꯧꯄꯨꯔꯛꯑꯦ ꯃꯔꯤꯜ ꯑꯃꯗ ꯂꯥꯛꯄꯅꯦ ꯍꯥꯌꯨꯇꯦ ꯈꯨꯂꯥꯏꯇꯦ ꯍꯥꯏ ꯍꯥꯌꯨꯇꯦ ꯍꯥꯏꯔꯛꯄꯅ ꯑꯩꯈꯣꯏꯒꯤ ꯏꯕꯨꯙꯧꯁꯦ ꯍꯥ ꯏꯌꯨꯇꯦ ꯏꯌꯨ ꯍꯥꯏꯕꯗꯤ ꯏꯕꯨꯙꯧ ꯏꯌꯨ ꯍꯥꯏ ꯏꯌꯨꯋꯥ ꯆꯤꯡꯈꯣꯡ ꯄꯣꯔꯩ ꯇꯣꯟꯅ ꯁꯩꯊꯥꯡꯉꯩꯅꯦ ꯏꯌꯨ ꯍꯥꯏꯕꯗꯤ ꯑꯩꯈꯣꯏꯒꯤ 이분도 이유고 ꯑꯗꯨꯅ ꯃꯁꯤꯗ ꯉꯁꯤ ꯑꯩꯈꯣꯏꯅ ꯁꯛꯂꯛꯏꯕ ꯉꯁꯤ ꯑꯩꯈꯣꯏꯅ ꯂꯤꯔꯛꯏꯕ ꯉꯁꯤ ꯑꯩꯈꯣꯏꯅ ꯁꯥꯟꯅꯔꯛꯀꯗꯧꯔꯤꯕ ꯇꯥꯏꯕꯪ ꯀꯨꯝꯍꯩꯁꯦ ꯃꯁꯤꯒꯤ ꯍꯔꯥꯎꯔꯣꯜꯁꯦ ꯀꯔꯤꯅꯣ ꯍꯥꯏꯕ ꯃꯇꯝꯗ ꯍꯥꯌꯨꯇꯦ ꯈꯨꯂꯥꯏꯇꯦ ꯍꯥꯏꯕꯗꯤ 이부도신들이 삼ꯊꯔꯛꯄ ꯑꯗꯨꯒ ꯈꯨꯂꯥꯏꯇꯦ ꯍꯥꯏꯔꯛꯄꯅ ꯈꯨꯟ ꯅꯥꯏꯅ ꯈꯨꯟꯗꯥ ꯂꯩꯇꯥꯔꯛꯄ ꯇꯥꯏꯕꯪ ꯃꯤ ꯃꯊꯪꯁꯤꯡꯗꯨꯅ ꯌꯥꯅꯔꯛꯄ ꯇꯧꯔꯛꯄ ꯊꯕꯛꯅꯤ ꯑꯗꯨꯅ ꯄꯟꯊꯧ ꯃꯄꯥꯗꯒꯤ ꯄꯂꯦꯝ ꯃꯃꯥꯗ ꯂꯥꯛꯄꯁꯦ ꯍꯥꯌꯨꯇꯦ ꯈꯨꯂꯥꯏꯇꯦ 하이버디 이빠 이쁘 학덕덕이 마탕 삼타락두나 따이번 싸다 노다락버네 해 하야 해 하이버디 해 헤이 하해 하야 해 헤이 하해 하이락번에 해 하야 해 하이버디 해 하이리바 반토 이빠마디 해 팔렘 이마 मकोई अनीदगी ताइबंग समथरकपनी हाइबने हाइने इपाने हायाने इमाने हेदी कैनो अहेनबने अहेनबा अथोइबा मतिक मयाई लेबबु हेको हेतुनो वांगनु हाइरपदि अथोइ नापन काना वांगनु अहेनबु हेको अदुना मसीबु हराउबु कौए पंथौ इपादगी पलेम इमादा ताइबंग लिलुयाई लाकपा खोटपगी परेंस असि हराउ मधु पान पुथोक सानबने वाहैना वाताना सैहेकना सैदाना खुंथेक खुथेक मयामदुना खोंलोन मयामदुना अदुना हिंगलिबा ताइबंग पुंसी सिबु लाई हराउबा लाइहौना पोपने हिंगलिबा पुंसी से मसिना लाई हराउबी लाइहोइना नुंगाबने सिबु सिबबु इकोना कई हाइना कौए सना कैरा कावा सना कैरा कावा हाइबदि नुंगाबा सि सना दे कनानो मालेमी माने मालेमी माबु कोन्थारोन सोनु मतमदा मालेम लैसना तरंबी है मालेम लई सना तरंबी ओइबी पंथौ इपादी कोरु नोनु पान अंगौबा कोइना एकोइना सिथाये सना गी कैरा कारकपा हाइबदि ताइबंग हचांग जे
Siiraba matamdadi layron challamme layron challakanda taibamdugi pot loire adudagi kare ama atopa amadana taibam hajamsi mapanda puthoktrinaida phamangda amaibana mafam aduda thawai ado koro nungun thakta thagale phamangda aduna phamangu shiro kowe shiro ohum leibada phamang shiro amane adugi shiro oina mathakta thagapta se thawai ase lauro haidana panthau ipana palen imada sinare imunu imada sinare santuklen panthau ipana sinaraga matamduda mahana amuk tarung leimo oina mapali mamungi thawai do nabore hairaga khana sauba tungki longamba panthau ipana sinare adudagi mahana wang pulel oina koro nundu thakta awang ba kai karaga thawai sidagi manakta thawai chak sidagi manakta thawai tingal sibu sana kaira dharakpagi kaira ki mazai amam khungnam amam aduna palelima bu sanaga pangkhanarame sanagi kaira thaba haili palelima gi kaira thaba haili siribu punmase malimdi sira oro thakta karakpani aduna adugi lakpanina shiva haibase sina lairoi oi lairoi kari haire ipa swararen koro nugu pas swararen haina lengasidi pandau ipa salaire do koro nugu kage haire da ha ipa khaukuba khauku koro nugu da kage haire thawai kage haire kadunga awang mai badi kokpi sina kokpi koklengi thong hangdoga masida chatpasina khwaidagi achummani hadana thawai khongchiti patanda aikoina thime aduna awang pok mai kaida kara kanda kari mai kaida kara kanda masagi awang salu lutong lay oiba punsi iwale madui lambidu fatrabasu saisilai oiba adugu lambidu pari imun sutta lay adugi lambidu matan tawraga kokpi koklenduda kakharkidoi aduna haiba madugi karakpagi lambiduguni sanagi kairak thabais aduna madugu lairoini aduna ngasi panda uriba lai harauba haibasi nattaba nungi oiba lai harauba musulaye hairibadi hujiki aina hujik mayagi mangda
ꯊꯝꯂꯤꯕ ꯂꯥꯏ ꯍꯔꯥꯎꯕꯒꯤ ꯅꯨꯡꯒꯤ ꯋꯥꯔꯤꯅꯦ ꯑꯗꯨꯅ ꯃꯁꯤꯕꯨ ꯊꯣꯏꯕ ꯂꯩꯕꯔꯥ ꯉꯁꯤ ꯑꯩꯈꯣꯏꯅ ꯄꯥꯟꯗ ꯎꯔꯤꯕꯁꯦ ꯑꯁꯤ ꯅꯠꯇꯕ ꯅꯨꯡꯒꯤ ꯑꯣꯏꯕ ꯃꯁꯤꯕꯨ ꯊꯣꯏꯕ ꯂꯥꯏ ꯍꯔꯥꯎꯕ ꯑꯃ ꯂꯩꯕꯔꯥ ꯂꯩꯕꯅꯤ ꯍꯥꯏ ꯑꯗꯨ ꯊꯤꯌꯨ ꯅꯪꯕꯨ 하이드나 세세 서야세 서야는 시다 세 أين نوون بيربني مسي يانا رسي أدوبي دمبتا هو هو هوي ها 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 هوليلو هوليلا هايوتي كولايتي ꯍꯦ ꯍꯌꯥ ꯍꯦ ꯁꯤꯕꯨ ꯊꯣꯏꯅ ꯍꯔꯥꯎꯕ ꯂꯩꯕꯔꯥ ꯂꯩꯕꯅꯤ ꯁꯦ ꯁꯦ ꯁꯌꯥ ꯁꯦ ꯁꯌꯥꯅ ꯁꯤꯗ ꯍꯥꯏꯔꯒꯁꯨ ꯑꯁꯤꯒꯤꯅꯤ ꯍꯥꯏꯗꯅ ꯄꯂꯦꯝꯏꯃꯥꯅ ꯇꯥꯛꯄꯤ ꯑꯁꯤꯒꯤꯗꯤ ꯃꯇꯥꯡꯁꯤ ꯂꯣꯏꯁꯤꯜꯂꯁꯤ ꯃꯊꯪ ꯂꯥꯛꯄꯗ ꯃꯊꯪ ꯅꯩꯅꯔꯒ ꯆꯠꯄ ꯉꯝꯕ꯭ꯔꯥ ꯍꯥꯏꯕꯁꯤ ꯌꯦꯡꯁꯤ ꯃꯌꯥꯝ ꯄꯨꯝꯅꯃꯛꯁꯦ ꯂꯩꯕꯥꯛ ꯃꯤꯌꯥꯝꯅ ꯄꯥꯡꯒꯜ ꯍꯥꯞꯄꯤꯌꯨ ꯋꯥꯈꯜ ꯄꯤꯕꯤꯌꯨ ꯂꯧꯁꯤꯡ ꯄꯤꯅꯕꯤꯌꯨ ꯂꯩꯕꯥꯛ ꯃꯤꯌꯥꯝꯗꯤ ꯈꯣꯏꯌꯨꯝ ꯂꯥꯏꯒ ꯄꯥꯡꯈꯠꯅꯕꯅꯤ ꯃꯌꯥꯝꯅ ꯁꯧꯒꯠꯄꯤꯗ꯭ꯔꯒꯗꯤ ꯁꯂꯥꯏꯈꯣꯟ ꯃꯊꯟꯇꯅ ꯂꯦꯞꯆꯕ ꯉꯝꯗꯦ ꯍꯥꯏꯕꯁꯦ ꯍꯥꯏꯖꯔꯒ ꯈꯔꯗ ꯉꯥꯡꯖꯈꯤꯕꯁꯤꯗ ꯑꯁꯣꯏ ꯑꯔꯥꯟ ꯌꯥꯎꯈꯤꯕ ꯃꯌꯥꯝ ꯌꯥꯎꯔꯝꯃꯒꯁꯨ ꯈꯣꯏꯌꯨꯝ ꯂꯥꯏꯒ ꯄꯥꯡꯈꯠ ꯑꯣꯏꯕ ꯂꯩꯕꯥꯛ ꯃꯤꯌꯥꯝꯅ ꯉꯥꯛꯄꯤꯔꯝꯃꯨ ꯍꯩ ꯍꯌꯥ ꯍꯌꯨ